Hello everyone, welcome back to my new video. ꯈꯨꯔꯨꯝꯖꯔꯤ ꯃꯌꯥꯝ ꯄꯨꯝꯅꯃꯛ꯫ ꯃꯌꯥꯝ, ꯉꯁꯤꯒꯤ ꯚꯤꯗꯤꯑꯣꯁꯤꯗꯤ ꯁꯨꯝ ꯗꯦꯂꯤ ꯇꯥꯏꯞꯇ ꯉꯁꯤꯒꯤ ꯚꯤꯗꯤꯑꯣꯁꯤꯗꯤ ꯑꯩꯒꯤ ꯍꯥꯏꯗꯤ ꯁꯨꯝ ꯅꯨꯡꯉꯥꯏꯕꯒꯤ, ꯍꯔꯥꯎ ꯅꯨꯡꯉꯥꯏꯕ, ꯑꯦꯟꯇꯔꯇꯦꯟꯃꯦꯟ, ꯐꯅꯤ ꯑꯣꯏꯕ ꯑꯗꯨꯒꯨꯝꯕ ꯚꯤꯗꯤꯑꯣ ꯑꯝꯇ ꯅꯠꯆꯗ꯭ꯔꯦ꯫ ꯑꯗꯣ ꯃꯌꯥꯝ, ꯉꯁꯤꯒꯤ ꯚꯤꯗꯤꯑꯣꯁꯦ ꯀꯩꯅꯣ ꯍꯥꯏꯕ ꯃꯇꯝꯁꯤꯗ, ꯑꯩꯈꯣꯏꯒꯤ ꯃꯌꯥꯝ ꯍꯧꯖꯤꯛ ꯍꯧꯖꯤꯛ ꯑꯣꯏꯔꯤꯕꯀꯣ, ꯍꯧꯖꯤꯛ ꯍꯧꯖꯤꯛ ꯑꯣꯏꯔꯤꯕ ꯑꯩꯈꯣꯏꯒꯤ ꯃꯅꯤꯄꯨꯔꯒꯤꯀꯣ, ꯃꯅꯤꯄꯨꯔꯒꯤ ꯂꯥꯏꯔꯕ ꯋꯥꯔꯜꯗ ꯍꯥꯏꯅꯀꯣ, ꯂꯥꯏꯔꯕ ꯋꯥꯔꯜꯗ ꯍꯥꯏꯅ ꯆꯦꯅꯦꯜ ꯑꯃ ꯂꯩꯕꯅꯤ꯫ ꯃꯌꯥꯝꯅꯁꯨ ꯑꯃꯨꯛ ꯍꯦꯟꯅ ꯈꯪꯅꯔꯝꯃꯅꯤꯀꯣ꯫ ꯈꯪꯅꯔꯝꯃꯅꯤ ꯍꯥꯏꯕ ꯃꯇꯝꯁꯤꯗ ꯑꯩꯈꯣꯏꯒꯤ ꯃꯅꯤꯄꯨꯔꯒꯤ ꯑꯐꯥꯎꯕ, ꯍꯥꯏꯕꯗꯤ ꯑꯐꯥꯎꯕ ꯍꯥꯏꯗꯤ ꯃꯌꯥꯝꯅ ꯁꯛꯈꯪꯅꯔꯕ ꯍꯥꯏꯗꯤ ꯌꯨꯇꯨꯕꯔꯀꯣ, ꯁꯛꯈꯪꯅꯔꯕ ꯌꯨꯇꯨꯕꯔ ꯀꯟꯇꯦꯟ ꯀ꯭ꯔꯤꯌꯦꯇꯔꯅꯤ꯫ ꯃꯥꯁꯦ ꯂꯥꯏꯔꯕ ꯋꯥꯔꯜꯗ ꯍꯥꯏꯅꯀꯣ, ꯂꯥꯏꯔꯕ ꯋꯥꯔꯜꯗ ꯍꯥꯏꯅ ꯍꯥꯏꯗꯤ꯫ ꯑꯗꯣ ꯃꯌꯥꯝ, ꯍꯧꯖꯤꯛ ꯀꯩꯅꯣꯅ ꯂꯥꯏꯔꯕ ꯋꯥꯔꯜꯁꯦ ꯑꯩꯒꯤ ꯑꯣꯏꯅꯗꯤ ꯏꯌꯥꯝꯕ ꯊꯣꯛꯑꯦꯀꯣ, ꯏꯌꯥꯝꯕ ꯏꯆꯦ ꯊꯣꯛꯑꯦ꯫ ꯁꯤꯒꯤ ꯃꯌꯥꯝ ꯂꯥꯏꯔꯕ ꯋꯥꯔꯜꯗ ꯍꯥꯏꯅ ꯂꯩꯕ ꯀꯣꯄꯜ ꯆꯦꯅꯦꯜ ꯑꯁꯦ, ꯑꯗꯣ ꯑꯩꯅꯁꯨ ꯌꯥꯝ ꯁꯞꯄꯣꯔꯠ ꯇꯧꯖꯕ, ꯑꯗꯨꯒ ꯌꯥꯝꯅꯁꯨ ꯅꯨꯡꯁꯤꯕꯀꯣ, ꯌꯥꯝꯅꯁꯨ ꯅꯨꯡꯁꯤꯕ ꯍꯥꯏꯗꯤ ꯑꯩꯒꯤꯗꯤ ꯏꯌꯥꯝꯕ ꯊꯣꯛꯑꯦꯀꯣ꯫ ꯍꯥꯏꯗꯤ ꯏꯌꯥꯝꯕꯗꯨꯒ ꯏꯆꯦꯗꯣ ꯌꯥꯝ ꯅꯨꯡꯁꯤꯅ ꯌꯦꯡꯖꯕ ꯍꯥꯏꯇꯥꯔꯦ, ꯀꯣꯄꯜꯗꯀꯣ, ꯌꯥꯝꯅ ꯍꯥꯏꯗꯤ ꯃꯣꯏ ꯃꯑꯣꯡ ꯃꯇꯧꯗꯀꯣ꯫ ꯑꯗꯣ ꯃꯌꯥꯝ, ꯗꯥ ꯃꯉꯥꯜꯅ ꯍꯥꯏꯗꯤ ꯁꯨꯃꯥꯏꯅ ꯇꯧꯔꯛꯄꯁꯦ ꯑꯩꯒꯤ ꯃꯇꯥꯡꯗ, ꯁꯤꯒꯤ ꯃꯇꯥꯡꯗ ꯑꯩ ꯃꯌꯥꯝꯗ ꯋꯥꯍꯩ ꯈꯤꯇꯪ ꯊꯝꯖꯒꯦꯅ ꯚꯤꯗꯤꯑꯣ ꯁꯦꯝꯖꯔꯛꯄꯅꯤ꯫ ꯑꯁꯤꯒꯤ ꯃꯇꯥꯡꯗ ꯃꯌꯥꯝ ꯑꯩꯅ ꯍꯥꯏꯖꯅꯤꯡꯕꯗꯤꯀꯣ, ꯃꯌꯥꯝ ꯑꯩꯅ ꯍꯥꯏꯖꯅꯤꯡꯕꯗꯤ ꯑꯁꯤ ꯗꯥ ꯃꯉꯥꯜ ꯂꯥꯟꯗꯦ ꯍꯥꯏꯕꯕꯨꯗꯤ ꯅꯠꯇꯦ, ꯂꯥꯏꯔꯕ ꯋꯥꯔꯜꯁꯦ, ꯗꯥ ꯃꯉꯥꯜꯁꯦꯀꯣ ꯂꯥꯟꯗꯦ ꯍꯥꯏꯕꯕꯨꯗꯤ, ꯃꯥ ꯂꯥꯟꯕꯨꯗꯤ ꯂꯥꯜꯂꯦ, ꯃꯥ ꯂꯥꯜꯂꯦꯀꯣ, ꯃꯥ ꯍꯥꯏꯗꯤ ꯃꯥ ꯑꯂꯥꯟꯕ ꯃꯤꯁꯛ ꯑꯃꯗꯤ ꯑꯣꯏꯔꯦ ꯍꯟꯗꯛꯀꯤ ꯃꯇꯥꯡꯁꯦꯀꯣ꯫ ꯀꯩꯒꯤꯅꯣ ꯍꯥꯏꯕ ꯃꯇꯝꯁꯤꯗ, ꯍꯣꯏ, ꯅꯨꯄꯥ ꯈꯛ ꯂꯥꯜꯂꯦ ꯍꯥꯏꯕꯁꯨ ꯌꯥꯗꯦ ꯃꯌꯥꯝ, ꯑꯁꯤꯁꯨꯀꯣ ꯑꯩ ꯊꯝꯖꯅꯤꯡꯉꯤ ꯃꯌꯥꯝꯗꯀꯣ꯫ ꯅꯨꯄꯥ ꯈꯛ ꯂꯥꯜꯂꯦ ꯍꯥꯏꯕꯁꯨ ꯌꯥꯗꯦꯀꯣ꯫ ꯑꯗꯣ ꯂꯥꯟꯕꯨꯗꯤ ꯂꯥꯜꯂꯦ, ꯗꯥ ꯃꯉꯥꯜꯁꯤ ꯂꯥꯜꯂꯦꯀꯣ, ꯑꯃ ꯑꯔꯥꯟꯕ ꯃꯤ ꯑꯃꯗꯤ ꯑꯣꯏꯔꯦ꯫ ꯑꯗꯨꯒ ꯃꯥꯁꯦ ꯍꯥꯏꯗꯤ ꯃꯥꯁꯦ ꯊꯥꯏꯅꯗꯒꯤ ꯍꯧꯅ ꯚꯤꯗꯤꯑꯣ ꯁꯦꯝꯃꯛꯇꯅ ꯃꯥꯒꯤ ꯑꯩꯒꯤ ꯏꯆꯦ ꯏꯆꯟꯒꯀꯣ, ꯏꯆꯦ ꯏꯆꯟꯒꯗꯣꯏꯗꯤ ꯃꯣꯏ ꯑꯉꯥꯡꯁꯤꯡꯒ ꯇꯧꯔꯒ ꯍꯥꯏꯗꯤ ꯐꯦꯃꯤꯂꯤ ꯌꯥꯝ ꯅꯨꯡꯁꯤꯕꯀꯣ, ꯌꯥꯝꯅ ꯍꯥꯏꯗꯤ ꯌꯥꯝ ꯅꯨꯡꯁꯤꯕ ꯍꯥꯏꯗꯤ ꯌꯥꯝꯅꯁꯨ ꯂꯥꯏꯔꯕ ꯍꯥꯏꯇꯥꯔꯦ, ꯌꯥꯝꯅꯁꯨ ꯂꯥꯏꯔꯕ ꯃꯣꯏꯒꯤ ꯌꯨꯝ ꯂꯩ ꯀꯔꯤ ꯑꯗꯨꯒ ꯍꯥꯏꯗꯤ ꯑꯍꯦꯟꯕ ꯄꯥꯝꯗꯅ ꯁꯨꯝ ꯃꯕꯥꯅꯤ ꯖꯍꯥ ꯇꯍꯥ ꯇꯧꯅ ꯂꯩꯃꯤꯟꯅꯕꯗ ꯌꯥꯝ ꯅꯨꯡꯁꯤꯕ ꯀꯣꯄꯜꯗ ꯌꯦꯡꯕ ꯌꯥꯝ ꯅꯨꯡꯉꯥꯏꯌꯦꯕ꯫ ꯑꯩꯈꯣꯏꯁꯨ ꯁꯞꯄꯣꯔꯠ ꯌꯥꯝ ꯇꯧꯋꯦꯕ, ꯚꯤꯗꯤꯑꯣ ꯈꯨꯗꯤꯡꯒꯤ ꯂꯥꯏꯛꯀꯁꯦ ꯑꯗꯨꯝ ꯇꯧꯔ ꯇꯧꯔ ꯆꯠꯂꯦ, ꯀꯃꯦꯟꯀꯁꯦ ꯇꯧꯔ ꯑꯗꯨꯝ ꯆꯠꯂꯦꯕꯀꯣ꯫ ꯃꯌꯥꯝ ꯃꯥꯁꯦ ꯍꯥꯏꯗꯤ ꯗꯥ ꯃꯉꯥꯜꯒꯤ ꯃꯥꯏ ꯋꯥꯈꯜꯁꯦ ꯀꯩ ꯍꯥꯏꯗꯣꯏꯅꯣ ꯈꯪꯗ꯭ꯔꯦ꯫ ꯑꯍꯦꯟꯕ ꯄꯥꯝꯃꯤꯔꯥ, ꯑꯍꯦꯟꯕ ꯄꯥꯝꯃꯤꯔꯥ, ꯃꯥꯏꯁꯦ ꯋꯥꯈꯜ ꯊꯦꯜꯂꯤꯔꯥ ꯑꯃꯗꯤ ꯑꯣꯏꯔꯦ꯫ ꯑꯗꯣ ꯃꯌꯥꯝ ꯃꯥ ꯂꯥꯜꯂꯦꯅꯀꯣ, ꯃꯥ ꯂꯥꯜꯂꯦꯅ ꯃꯥ ꯈꯛ ꯂꯥꯟꯕ ꯅꯠꯇꯦꯕ꯫ ꯑꯩꯈꯣꯏꯒꯤ ꯅꯨꯄꯤꯁꯦ, ꯑꯗꯣ ꯗꯥ ꯃꯉꯥꯜ ꯍꯧꯖꯤꯛ ꯍꯧꯖꯤꯛ ꯃꯥ ꯀꯣꯏꯅꯔꯤꯕ ꯁꯨꯃꯥꯏꯅ ꯊꯥꯡꯒꯠꯂꯛꯄ ꯚꯤꯗꯤꯑꯣꯗꯨꯗ ꯚꯥꯏꯔꯦꯜ ꯆꯠꯂꯤꯁꯦꯀꯣ, ꯚꯥꯏꯔꯦꯜ ꯆꯠꯂꯤꯁꯦ ꯃꯥꯁꯦ ꯅꯨꯄꯤꯁꯤꯁꯨ ꯈꯪꯐꯝ ꯊꯣꯛꯏꯑꯕ꯫ ꯅꯨꯄꯤꯁꯦ ꯈꯪꯁꯨ ꯈꯪꯉꯝꯒꯅꯦꯕꯀꯣ꯫ ꯂꯥꯏꯔꯕ ꯋꯥꯔꯜꯗ ꯍꯥꯏꯅ ꯌꯨꯇꯨꯕꯔ ꯃꯌꯥꯝ ꯄꯨꯝꯅꯃꯛꯅ ꯈꯪꯉꯕ, ꯁꯨꯛ ꯌꯥꯝ ꯃꯌꯥꯝ ꯄꯨꯝꯅꯃꯛꯅ ꯏꯀꯥꯏ ꯈꯨꯝꯅꯔꯤꯕ ꯁꯤꯒꯤ ꯁꯤ ꯀꯣꯄꯜꯁꯦ꯫ ꯑꯗꯣ ꯅꯪꯁꯨ ꯈꯪꯉꯝꯒꯅꯦꯕ꯫ ꯃꯌꯥꯝ, ꯑꯩ ꯃꯌꯥꯝꯗ ꯐꯣꯇꯣ ꯑꯃ ꯎꯠꯆꯔꯛꯀꯦ ꯁꯨꯃꯥꯏꯅ ꯇꯧꯅꯀꯣ꯫ ꯁꯤꯗ ꯂꯩꯔꯦ꯫ ꯃꯌꯥꯝ, ꯁꯤꯅꯤꯀꯣ꯫ ꯁꯤꯒꯤ ꯐꯣꯇꯣꯁꯤꯗ ꯃꯌꯥꯝ, ꯍꯥꯏꯗꯤ ꯅꯨꯄꯤꯁꯦ ꯅꯧꯅ ꯗꯥ ꯃꯉꯥꯜꯅ ꯈꯪꯅꯔꯤꯕ ꯅꯨꯄꯤꯁꯦ, ꯃꯥ ꯍꯥꯏꯗꯤ ꯁꯨꯃꯥꯏꯅ ꯃꯥꯅ ꯊꯥꯡꯒꯠꯄꯅꯦꯕꯀꯣ꯫ ꯊꯥꯡꯒꯠꯄꯁꯦ ꯃꯥꯅ ꯀꯦꯞꯁꯟꯗꯒ ꯏꯔꯤꯁꯦ ꯃꯁꯛꯀꯁꯦ ꯂꯣꯏꯅ ꯎꯠꯄꯤꯅꯦꯕꯀꯣ꯫ ꯑꯗꯣ ꯍꯣꯏ, ꯃꯥꯕꯨꯗꯤ ꯅꯣꯟꯊꯔ ꯂꯩꯈ꯭ꯔꯦ, ꯑꯗꯨ ꯗꯥ ꯃꯉꯥꯜꯁꯤꯗꯤ ꯎꯔꯦ, ꯃꯥꯗꯤ ꯐꯖꯅ ꯁꯦꯜꯐꯤꯒ ꯂꯧꯔ ꯂꯩꯌꯦꯕꯀꯣ꯫ ꯂꯩꯕ ꯃꯇꯝꯁꯤꯗ ꯑꯗꯣ ꯁꯨꯃꯥꯏꯅ ꯀꯥꯔ ꯃꯅꯨꯡꯗ ꯁꯨꯃꯥꯏꯅ ꯅꯣꯟꯊꯔꯒ ꯁꯦꯜꯐꯤ ꯀꯥꯞꯄꯒ ꯂꯩꯔꯦ, ꯃꯌꯥꯝꯁꯨ ꯎꯔꯦ, ꯃꯌꯥꯝ ꯄꯨꯝꯅꯃꯛꯅ ꯎꯅꯔꯕ ꯐꯣꯇꯣ ꯚꯤꯗꯤꯑꯣ ꯉꯥꯛꯇꯅꯦꯕꯀꯣ ꯁꯤ ꯎꯔꯤꯁꯦꯀꯣ꯫ ꯃꯌꯥꯝ, ꯑꯩꯅ ꯅꯨꯄꯤꯁꯤꯒ ꯍꯥꯏꯖꯅꯤꯡꯕꯗꯤꯀꯣ, ꯃꯥꯁꯦ ꯀꯔꯤ, ꯍꯥꯏꯗꯤ ꯋꯥꯈꯜꯗ ꯀꯔꯤ ꯈꯟꯕꯅꯣ ꯈꯪꯗ꯭ꯔꯦꯀꯣ, ꯃꯤꯔꯥ ꯁꯥꯔꯥ ꯑꯗꯨꯁꯨ ꯈꯪꯗ꯭ꯔꯦ꯫ ꯍꯥꯏꯗꯤ ꯌꯥꯝ ꯅꯨꯡꯉꯥꯏꯇꯕ, ꯁꯥꯎꯅꯤꯡꯕ ꯑꯃꯁꯨ ꯄꯣꯛꯑꯦꯀꯣ, ꯁꯤꯒꯨꯝꯕ ꯇꯧꯔꯛꯄꯁꯦꯀꯣ, ꯁꯥꯎꯅꯤꯡꯕ ꯑꯃꯁꯨ ꯄꯣꯛꯑꯦ ꯑꯩ꯫ ꯑꯗꯩꯗꯤ ꯃꯤꯒꯤꯀꯣ, ꯃꯤꯒꯤ ꯅꯨꯄꯥ, ꯍꯥꯏꯗꯤ ꯃꯤꯒꯤ ꯃꯇꯨ ꯃꯆꯥ ꯂꯩꯔꯕ ꯅꯨꯄꯥ ꯑꯝꯗꯀꯣ, ꯃꯇꯨ ꯃꯆꯥ ꯂꯩꯔꯕ ꯅꯨꯄꯥ ꯑꯝꯗ ꯁꯨꯃꯥꯏꯅꯒ ꯇꯧꯅ ꯃꯥꯅꯒ ꯎꯅꯕꯒ ꯆꯠꯂꯒ, ꯍꯥꯏꯗꯤ ꯐꯣꯇꯣ ꯊꯥꯡꯒꯠꯂꯛꯄ ꯃꯇꯝꯗ ꯑꯩ ꯌꯥꯎꯗ꯭ꯔꯗꯤ, ꯑꯩ ꯎꯍꯧꯗ꯭ꯔꯗꯤ ꯂꯩꯕ ꯉꯝꯗꯕ, ꯑꯗꯨꯒꯨꯝꯕ ꯁꯨꯃꯥꯏꯅ ꯀꯦꯞꯁꯟꯒꯁꯦ ꯏꯔ ꯊꯥꯡꯒꯠꯂꯛꯄ ꯃꯇꯝꯁꯦ, ꯃꯥꯁꯦ ꯀꯔꯤꯅꯣꯕ ꯃꯥ ꯍꯥꯏꯅꯤꯡꯉꯤꯁꯦ? ꯃꯥꯁꯦ ꯀꯔꯤꯅꯣꯕ? ꯀꯩꯅ ꯇꯥꯛꯅꯤꯡꯉꯤꯅꯣ ꯃꯥꯁꯦ? ꯅꯠꯇꯦ, ꯑꯩꯅ ꯍꯥꯏꯁꯦ ꯃꯅꯤꯄꯨꯔ ꯁꯨꯛ ꯆꯥꯎꯔꯕ ꯏꯃꯥ ꯂꯩꯕꯥꯛ ꯃꯅꯤꯄꯨꯔꯁꯤꯗ ꯅꯨꯄꯥ ꯑꯇꯣꯞꯄ ꯂꯩꯇ꯭ꯔꯕ ꯁꯤꯅꯤꯗ꯫ ꯃꯥꯅ ꯁꯨꯝ ꯊꯋꯥꯏ ꯌꯥꯎꯅꯒ ꯀꯦꯞꯁꯟꯒ ꯏꯔ ꯊꯥꯡꯒꯠꯂꯛꯏꯁꯦ, ꯑꯗꯨꯁꯨ ꯁꯣꯁꯤꯌꯦꯜ ꯃꯤꯗꯤꯌꯥꯁꯤꯗ꯫ ꯃꯥ ꯈꯪꯗ꯭ꯔꯕ? ꯑꯗꯣ ꯃꯌꯥꯝ ꯍꯧꯖꯤꯛꯀꯤ ꯐꯣꯇꯣꯁꯦ ꯎꯕ ꯃꯇꯝꯁꯤꯗ ꯃꯌꯥꯝꯁꯨ ꯀꯩ ꯈꯜꯂꯝꯅꯤ? ꯅꯨꯡꯉꯥꯏꯔꯝꯒꯗ꯭ꯔꯥ? ꯀꯩꯁꯨ ꯅꯨꯡꯉꯥꯏꯔꯝꯃꯣꯏ꯫ ꯀꯅꯥꯝꯅꯁꯨ ꯅꯨꯡꯉꯥꯏꯔꯝꯃꯣꯏ꯫ ꯀꯅꯥꯝꯅꯁꯨ ꯍꯧꯖꯤꯛ ꯗꯥ ꯃꯉꯥꯜꯁꯦ ꯍꯧꯖꯤꯛ ꯀꯅꯥꯝꯅꯁꯨ ꯁꯞꯄꯣꯔꯠ ꯇꯧꯅꯤꯡꯗ꯭ꯔꯦ꯫ ꯑꯩ ꯐꯥꯎꯕ ꯁꯥꯎꯅꯤꯡꯉꯛꯑꯦꯀꯣ꯫ ꯑꯗꯨꯒ ꯀꯩꯅꯣ ꯍꯥꯏꯕ ꯃꯇꯝꯁꯤꯗ, ꯍꯣꯏ, ꯐꯣꯇꯣꯕꯨꯗꯤ ꯀꯥꯞꯄꯦ, ꯀꯦꯞꯁꯟꯒ ꯏꯔ ꯅꯨꯄꯤꯗꯨꯅ ꯊꯥꯡꯒꯠꯂꯛꯑꯦꯀꯣ꯫ ꯑꯗꯣ ꯃꯥꯕꯨꯗꯤ ꯅꯣꯟꯊꯔ ꯂꯩꯔꯦ꯫ ꯗꯥ ꯃꯉꯥꯜꯗꯤ ꯐꯖꯅ ꯐꯣꯇꯣ ꯁꯦꯜꯐꯤꯒ ꯂꯧꯔꯦ, ꯌꯥꯎꯔꯦꯀꯣ, ꯃꯥ ꯃꯁꯛꯀ ꯂꯣꯏꯅꯅ ꯂꯣꯏ ꯌꯥꯎꯔꯦ꯫ ꯑꯗꯣ AIꯒꯨꯝꯕꯁꯨ ꯅꯠꯇꯦ, ꯑꯁꯦꯡꯕ ꯉꯥꯛꯇꯅꯤꯀꯣ꯫ ꯌꯥꯎꯔꯛꯄꯁꯦ ꯗꯥ ꯃꯉꯥꯜꯁꯦ ꯍꯥꯏꯗꯤ ꯋꯥꯈꯜꯁꯦ ꯈꯤꯇꯪꯗꯤ ꯊꯦꯜꯂꯦ, ꯑꯗꯨꯒ ꯑꯍꯦꯟꯕ ꯈꯔꯁꯨ ꯄꯥꯝꯃꯦ ꯍꯥꯏꯅꯤꯡꯉꯦ ꯑꯩꯒꯤ ꯋꯥꯈꯜꯗꯀꯣ꯫ ꯑꯍꯦꯟꯕ ꯄꯥꯝꯕꯩꯔꯥ ꯑꯗꯨꯗꯤ ꯈꯪꯗ꯭ꯔꯦ꯫ ꯑꯗꯣ ꯃꯥ ꯉꯥꯛꯇꯪꯗꯨꯒ ꯍꯥꯏꯗꯤ ꯃꯥꯁꯦ ꯑꯗꯨꯒꯤ ꯂꯝꯕꯤꯗꯨ ꯆꯪꯉꯛꯄ ꯃꯇꯝꯗ ꯃꯥꯁꯦ ꯂꯣꯏ ꯀꯥꯎꯈ꯭ꯔꯦꯕ꯫ ꯍꯥꯏꯗꯤ ꯗꯥ ꯃꯉꯥꯜꯁꯦ ꯑꯗꯨꯒꯤ ꯂꯝꯕꯤꯗꯨ ꯈꯣꯡ ꯊꯥꯡꯖꯤꯜꯂꯦ, ꯃꯥꯁꯦ ꯂꯣꯏ ꯀꯥꯎꯈ꯭ꯔꯦ꯫ ꯃꯥ ꯍꯥꯟꯅꯗꯒꯤ ꯃꯥꯒꯤꯗꯃꯛꯇ ꯀꯅꯥꯅ ꯁꯞꯄꯣꯔꯠ ꯇꯧꯔꯛꯄ, ꯑꯗꯩꯗꯤ ꯃꯣꯕꯥꯏꯅꯤꯁꯦ, ꯑꯗꯨꯒ ꯏꯆꯦ, ꯍꯥꯏꯗꯤ ꯀꯩꯅꯣ, ꯏꯆꯦ ꯏꯆꯟꯒ ꯄꯨꯜꯂꯒ ꯃꯥꯁꯦ ꯍꯥꯏꯗꯤ ꯃꯌꯥꯝꯅ ꯈꯪꯅꯕ ꯃꯤꯁꯛ ꯑꯃ ꯑꯣꯏꯔꯤꯅꯦꯕ꯫ ꯃꯥ ꯃꯇꯣꯝꯇ ꯑꯣꯏꯔꯁꯨ ꯀꯩꯁꯨ ꯃꯌꯥꯝꯅ ꯀꯩꯁꯨ ꯈꯪꯕ ꯉꯝꯃꯣꯏꯕ, ꯃꯥ ꯃꯇꯣꯝꯇ ꯍꯣꯠꯅꯕ ꯇꯥꯔꯒꯗꯤꯀꯣ꯫ ꯑꯗꯨ ꯏꯆꯦ ꯏꯆꯟꯗꯨꯁꯨ ꯎꯕꯗꯨꯒ ꯃꯌꯥꯝꯗꯨꯅꯁꯨ ꯅꯨꯡꯁꯤꯗꯨꯅ ꯁꯞꯄꯣꯔꯠ ꯃꯌꯥꯝ ꯑꯃ ꯇꯧꯕꯤꯅꯦꯕꯀꯣ꯫ ꯑꯗꯨ ꯉꯥꯛꯇꯪꯗꯨꯒ ꯃꯥ ꯑꯗꯨꯒꯨꯝꯕꯁꯦ ꯂꯣꯏ ꯀꯥꯎꯊꯣꯛꯈ꯭ꯔꯦ꯫ ꯂꯣꯏ ꯀꯥꯎꯊꯣꯛꯈ꯭ꯔꯦ ꯍꯥꯏꯕꯗꯤ ꯃꯥꯁꯦ ꯀꯔꯤ ꯋꯥꯈꯜꯅꯣ ꯈꯪꯗ꯭ꯔꯦ ꯃꯌꯥꯝ꯫ ꯇꯁꯦꯡꯅ ꯑꯩ ꯌꯥꯝ ꯁꯥꯎꯅꯤꯡꯉꯤ ꯁꯤ ꯃꯇꯥꯡꯁꯦꯀꯣ꯫ ꯁꯤ ꯃꯇꯥꯡꯁꯦ ꯍꯥꯏꯗꯤ ꯃꯤꯑꯣꯏ ꯀꯅꯥꯝꯅꯁꯨ ꯁꯞꯄꯣꯔꯠ ꯇꯧꯔꯔꯣꯏ ꯍꯧꯖꯤꯛ ꯃꯉꯣꯟꯗ꯫ ꯑꯩꯒꯤ ꯋꯥꯗꯤ, ꯀꯩꯅꯣꯁꯦ, ꯍꯣꯏ, ꯐꯅ ꯆꯩꯔꯥꯛ ꯄꯤꯒꯦ, ꯆꯩꯔꯥꯛ ꯄꯤꯔꯁꯨ ꯅꯨꯄꯥ ꯅꯨꯄꯤ ꯑꯅꯤꯃꯛ ꯆꯩꯔꯥꯛ ꯄꯤ ꯇꯥꯏ, ꯄꯤꯔꯗꯤꯀꯣ꯫ ꯅꯨꯄꯥ ꯈꯛꯇꯗꯁꯨ ꯄꯤꯕ ꯌꯥꯗꯦ, ꯃꯔꯝꯗꯤ ꯄꯣꯠꯁꯦ ꯈꯨꯕꯥꯛꯁꯤꯗꯤ ꯑꯅꯤ ꯌꯩꯅꯗꯅ ꯀꯩꯁꯨ ꯍꯧꯔꯣꯏ꯫ ꯈꯨꯕꯥꯛ ꯅꯥꯝꯃꯇ ꯌꯩꯔ ꯀꯩꯁꯨ ꯈꯨꯕꯥꯛ ꯍꯧꯕ ꯅꯠꯇꯦ ꯃꯌꯥꯝ, ꯃꯌꯥꯝꯁꯨ ꯈꯪꯅꯔꯝꯒꯅꯤꯀꯣ꯫ ꯈꯨꯕꯥꯛ ꯑꯅꯤꯁꯦ, ꯈꯨꯠ ꯑꯅꯤꯁꯦ ꯌꯩꯗ꯭ꯔꯤꯉꯩ ꯁꯨꯃꯥꯏꯅ ꯐꯨꯗ꯭ꯔꯤꯉꯩ ꯈꯨꯕꯥꯛ ꯃꯈꯣꯟ ꯊꯣꯛꯑꯣꯏꯕ꯫ ꯆꯨꯝꯕ꯭ꯔꯥ ꯃꯌꯥꯝ ꯑꯩꯅ ꯍꯥꯏꯁꯦ? ꯅꯨꯄꯥ ꯈꯛꯇꯗ ꯅꯠꯇꯦꯕ, ꯅꯨꯄꯤ ꯅꯨꯄꯥ ꯑꯅꯤꯃꯛ ꯌꯥꯎꯋꯦꯕ꯫ ꯑꯗꯨꯅ ꯆꯩꯔꯥꯛ ꯄꯤꯕ ꯃꯇꯝꯗ ꯅꯨꯄꯥ ꯈꯛꯇꯗ ꯆꯩꯔꯥꯛ ꯄꯤꯕ ꯌꯥꯗꯦ, ꯅꯨꯄꯤꯁꯨ ꯆꯩꯔꯥꯛ ꯄꯤꯗꯣꯏꯅꯦꯕ꯫ ꯅꯨꯄꯤꯅꯦꯕ ꯂꯥꯜꯂꯤꯁꯦ, ꯅꯨꯄꯤꯁꯨ ꯌꯥꯝ ꯂꯥꯜꯂꯦꯕ꯫ ꯈꯪ ꯈꯪꯅ ꯀꯩꯒꯨꯝꯕ ꯃꯥꯅ ꯈꯪꯉꯝꯗ꯭ꯔꯗꯤ ꯋꯥ ꯑꯃꯅꯤꯀꯣ, ꯈꯪ ꯈꯪꯅ ꯇꯧꯔꯤꯁꯤꯅꯦꯕ꯫ ꯇꯁꯦꯡꯅ ꯃꯌꯥꯝ ꯑꯩ ꯅꯨꯡꯉꯥꯏꯖꯗꯦꯀꯣ꯫ ꯀꯩꯅꯣ ꯍꯥꯏꯕ ꯃꯇꯝꯗ ꯍꯧꯖꯤꯛ ꯁꯨꯃꯥꯏꯅ ꯗꯥ ꯃꯉꯥꯜꯅ ꯇꯧꯔꯛꯂꯤꯕ ꯃꯑꯣꯡꯁꯦ ꯃꯤꯌꯥꯝ ꯄꯨꯝꯅꯃꯛꯅ ꯈꯪꯅꯔꯕꯅꯤꯅ, ꯃꯅꯤꯄꯨꯔꯒꯤ ꯈꯪꯗꯦ, ꯀꯁꯥꯔꯒꯤ ꯈꯪꯗꯦ, ꯑꯌꯥꯝꯕ ꯂꯩꯔꯤꯕ ꯑꯩꯈꯣꯏꯒꯤ ꯃꯩꯇꯩ ꯅꯨꯄꯤ ꯃꯄꯥꯟ ꯂꯝꯗ ꯂꯩꯒꯦꯔꯥ, ꯑꯩꯈꯣꯏ ꯀꯩꯅꯣꯗ ꯂꯩꯒꯦꯔꯥ, ꯃꯣꯏꯒꯤꯁꯦ ꯎꯕ ꯃꯇꯝꯗ ꯌꯥꯝꯅ ꯅꯨꯡꯉꯥꯏꯇꯕ, ꯌꯥꯝꯅ ꯍꯩꯅꯗꯕ, ꯑꯗꯩꯗꯤ ꯅꯨꯄꯥꯁꯦ ꯌꯥꯝ ꯇꯨꯀꯠꯆꯕ, ꯅꯨꯄꯥꯁꯦ ꯎꯕꯗ ꯑꯀꯤꯕ ꯐꯥꯎꯔꯅꯤ, ꯅꯨꯄꯥꯁꯦ ꯀꯤꯖꯔꯅꯦꯕ, ꯅꯨꯄꯥꯁꯦ ꯎꯕꯗ ꯀꯤꯔꯅꯦꯕ, ꯈꯪꯕ꯭ꯔꯥ? ꯁꯨꯃꯥꯏꯅ ꯃꯣꯏꯅ ꯌꯨꯝ ꯄꯥꯟꯁꯤꯜꯂꯨꯔꯒ ꯃꯥ ꯑꯃꯨꯛ ꯗꯥ ꯃꯉꯥꯜ ꯑꯗꯨꯃꯥꯏꯅ ꯇꯧꯔꯛꯑꯗꯤ ꯈꯣꯠꯂꯗꯤ ꯍꯥꯏꯅ ꯌꯥꯝ ꯍꯥꯏꯅꯔꯦꯕ ꯍꯧꯖꯤꯛꯀꯥꯟꯁꯦ, ꯈꯪꯕ꯭ꯔꯥ? ꯑꯗꯣ ꯁꯨꯝ ꯃꯌꯥꯝꯅꯁꯨ ꯑꯗꯨꯝ ꯎꯔꯝꯒꯅꯤꯀꯣ, ꯑꯩꯅ ꯍꯥꯏꯁꯦ ꯑꯁꯦꯡꯕ ꯑꯗꯨꯝ ꯑꯣꯏꯔꯝꯗꯣꯏꯅꯤꯀꯣ, ꯁꯨꯝ ꯐꯦꯁꯕꯨꯛꯇ ꯑꯌꯥꯝꯕ ꯂꯣꯏ ꯎꯔꯕ ꯉꯥꯛꯇꯅꯤꯀꯣ ꯁꯤꯗꯤꯀꯣ꯫ ꯑꯗꯣ ꯁꯤ ꯇꯁꯦꯡꯅ ꯌꯥꯝꯅ ꯍꯩꯅꯗꯕ ꯍꯥꯏꯇꯥꯔꯦ, ꯌꯥꯝꯅ ꯅꯨꯡꯉꯥꯏꯁꯨ ꯅꯨꯡꯉꯥꯏꯇꯕ, ꯍꯩꯅꯗꯕ ꯑꯃꯁꯨ ꯄꯣꯛꯑꯦꯀꯣ ꯏꯁꯥꯗꯀꯣ꯫ ꯃꯌꯥꯝ, ꯑꯗꯣ ꯑꯩ ꯁꯨꯃꯥꯏꯅ ꯃꯌꯥꯝꯗ ꯋꯥꯐꯝ ꯈꯔꯗꯤ ꯊꯝꯖꯔꯦ꯫ ꯑꯗꯣ ꯃꯌꯥꯝ, ꯑꯩ ꯍꯧꯖꯤꯛ ꯃꯌꯥꯝꯗ ꯚꯤꯗꯤꯑꯣ ꯈꯔ ꯎꯠꯂꯛꯀꯦ꯫ ꯑꯗꯨꯅ ꯏꯆꯦ ꯑꯥꯔ ꯀꯦ ꯏꯆꯟꯊꯣꯏꯅ ꯂꯥꯏꯚꯇ ꯋꯥ ꯈꯔ ꯍꯥꯏꯕ ꯁꯤꯒꯤ ꯃꯇꯥꯡꯗꯀꯣ꯫ ꯑꯗꯨꯝ ꯑꯗꯨꯁꯨ ꯎꯠꯂꯛꯀꯦ꯫ ꯑꯗꯨꯒ ꯏꯆꯦ ꯄꯤꯌꯥ ꯁꯥꯄꯝꯀꯣ, ꯄꯤꯌꯥ ꯁꯥꯄꯝ ꯃꯌꯥꯝꯁꯨ ꯈꯪꯅꯔꯝꯒꯅꯤ꯫ ꯃꯥꯅꯁꯨ ꯁꯨꯃꯥꯏꯅ ꯂꯥꯏꯔꯕ ꯋꯥꯔꯜꯒꯤ ꯃꯇꯥꯡꯗ, ꯍꯥꯏꯗꯤ ꯂꯥꯏꯔꯕ ꯋꯥꯔꯜꯒꯤ ꯃꯇꯥꯡꯗ ꯗꯥ ꯃꯉꯥꯜꯗꯁꯨ ꯍꯥꯏꯕ, ꯑꯗꯩꯗꯤ ꯏꯆꯦ ꯏꯆꯟꯗꯁꯨ ꯍꯥꯏꯗꯤ ꯄꯨꯛꯅꯤꯡ ꯊꯧꯒꯠꯄ ꯑꯣꯏꯅꯀꯣ, ꯏꯆꯦ ꯏꯆꯟꯒꯤꯁꯨ ꯄꯨꯛꯅꯤꯡ ꯊꯧꯒꯠꯄ ꯑꯣꯏꯅ ꯋꯥꯍꯩ ꯈꯔ ꯊꯝꯃꯩ꯫ ꯏꯆꯦ ꯑꯥꯔ ꯀꯦ ꯏꯆꯟꯊꯣꯏꯒ ꯀꯩꯅꯣꯒꯁꯦ ꯑꯩ ꯃꯌꯥꯝ, ꯑꯩ ꯚꯤꯗꯤꯑꯣ ꯈꯔ ꯎꯠꯆꯔꯛꯀꯦ꯫ ꯃꯌꯥꯝ ꯑꯗꯣ ꯚꯤꯗꯤꯑꯣꯁꯦ ꯌꯦꯡꯃꯤꯟꯅꯁꯤ꯫ ꯊꯥꯖꯕꯁꯦ 100ꯗ 100 ꯃꯥꯡꯉꯦꯕ꯫ ꯃꯔꯝꯗꯤ ꯃꯥꯁꯦ, ꯃꯥꯅꯗꯤ ꯃꯥꯒꯤ ꯌꯨꯇ꯭ꯌꯨꯕꯇꯨꯅ ꯃꯥꯁꯦ ꯃꯤ ꯃꯌꯥꯝ ꯑꯃ ꯏꯟꯐ꯭ꯂꯨꯌꯦꯟꯁ ꯇꯧꯔꯤꯅꯦꯕ꯫ ꯆꯨꯝꯃꯤ ꯆꯨꯝꯗꯦ, ꯃꯥꯁꯨ ꯃꯥꯒꯤ ꯇꯧꯔꯤꯕ ꯍꯤꯡꯉꯤꯕ ꯂꯥꯏꯐ ꯁ꯭ꯇꯥꯏꯜ, ꯃꯥꯒꯤ ꯆꯝꯖꯔꯕ ꯅꯨꯄꯤ, ꯂꯣꯏꯅꯔꯤꯕ ꯃꯑꯣꯡ ꯃꯇꯧ, ꯑꯉꯥꯡꯁꯤꯗ ꯅꯠꯇ꯭ꯔꯣ, ꯖꯨꯅꯤꯌꯔꯅ ꯐꯥꯎꯕꯗ ꯄꯤꯔꯤ ꯅꯠꯇ꯭ꯔꯕ? ꯑꯩꯈꯣꯏ ꯐꯥꯎꯕ ꯃꯥ ꯑꯩꯈꯣꯏ ꯗꯨꯀꯥꯟꯗ ꯂꯥꯛꯑꯗꯤ ꯑꯩꯁꯨ ꯃꯥ ꯀꯩꯅꯣꯝꯃ ꯃꯥꯒꯤ ꯅꯨꯄꯤꯒꯤ ꯁꯨꯠ ꯑꯃ ꯄꯤꯒꯦꯅ ꯑꯗꯨꯝ ꯈꯟꯖꯩꯌꯦꯕꯀꯣ꯫ ꯑꯩ ꯂꯦꯞ ꯆꯠꯂꯨ ꯉꯝꯗ꯭ꯔꯒꯁꯨ ꯁꯤ ꯃꯤ ꯂꯣꯏꯅꯃꯛ ꯈꯟꯅꯩꯌꯦꯕ꯫ ꯃꯔꯝꯗꯤ ꯃꯥꯒꯤ ꯃꯥꯒꯤ ꯍꯤꯡꯖꯔꯤꯕꯗꯨꯗ ꯑꯣꯚꯔꯀꯝ ꯇꯧꯗ꯭ꯔꯒ ꯑꯩꯒꯤ ꯑꯩ ꯍꯥꯏꯕ ꯂꯩꯅꯤ ꯍꯥꯏꯕ ꯄꯣꯠꯇꯨꯗ ꯂꯩꯖꯗ꯭ꯔꯣ? ꯑꯗꯨꯗꯨꯅꯦꯕ ꯃꯤꯒꯤ ꯏꯟꯐ꯭ꯂꯨꯌꯦꯟꯁ ꯇꯧꯕ ꯍꯥꯏꯁꯦ꯫ ꯑꯗꯒꯤ ꯆꯥꯕꯗ ꯉꯥꯎꯖꯕ ꯏꯟꯐ꯭ꯂꯨꯌꯦꯟꯁ ꯇꯧꯋꯦ꯫ ꯃꯔꯝꯗꯤ ꯃꯥꯒꯤ ꯆꯥꯔꯤꯕ ꯁ꯭ꯇꯥꯏꯜ, ꯃꯥꯒꯤ ꯍꯤꯟꯖꯥꯡ ꯀꯔꯤ ꯀꯔꯥ ꯇꯧꯔꯤꯕ, ꯃꯥꯒꯤ ꯍꯤꯡꯒꯣꯜ ꯇꯧꯕ ꯃꯇꯝꯗ ꯑꯩꯈꯣꯏꯁꯨ ꯑꯁꯨꯃꯥꯏꯅꯒ ꯇꯧꯔꯗꯤ ꯀꯥꯏꯅ ꯈꯟꯖꯩꯌꯦꯕ꯫ Then ꯃꯤꯁꯨ ꯌꯥꯝ ꯅꯨꯡꯉꯥꯏꯕꯅꯦꯕ꯫ ꯑꯗꯨꯗꯒꯤ ꯌꯦꯡꯉꯣ, ꯍꯧꯖꯤꯛꯀꯤ ꯑꯅꯤ ꯆꯠꯄꯤꯗꯨ ꯅꯨꯡꯉꯥꯏ, ꯑꯅꯤ ꯆꯠꯄꯤꯒꯤ ꯃꯑꯣꯡ ꯃꯇꯧ, ꯁ꯭ꯇꯥꯏꯜ ꯇꯧꯔꯤꯕ ꯃꯑꯣꯡ ꯃꯇꯧ, ꯃꯣꯏꯒꯤ ꯗ꯭ꯔꯃꯥ ꯅꯨꯡꯗꯥꯡꯗ ꯃꯇꯝ ꯃꯇꯝ ꯃꯌꯥꯝꯁꯨ ꯏꯟꯐ꯭ꯂꯨꯌꯦꯟꯁ ꯇꯧꯅꯔꯤ ꯉꯥꯛꯇꯅꯤ꯫ ꯑꯗꯩ ꯁꯁꯤꯀꯔ ꯍꯣꯏꯒꯤ ꯇꯤꯝ, ꯂꯥꯏꯟ ꯍꯣꯏꯒꯤ ꯇꯤꯝ, ꯔꯥꯅꯤꯕꯂꯥ ꯍꯣꯏ ꯃꯇꯨꯡ ꯑꯩꯈꯣꯏꯁꯨ ꯑꯗꯨꯝ ꯌꯦꯡꯉꯤ ꯉꯥꯛꯇꯅꯦꯕ꯫ ꯃꯇꯝ ꯃꯇꯝꯒꯤ ꯃꯇꯨꯡ ꯏꯟꯅ ꯏꯟꯐ꯭ꯂꯨꯌꯦꯟꯁ ꯇꯧꯔꯤꯕ ꯃꯌꯥꯝꯁꯦ ꯃꯇꯧꯁꯦ ꯇꯝꯅꯔꯤꯅꯦꯕ꯫ ꯑꯗꯣ ꯃꯌꯥꯝꯅ ꯑꯩꯒꯤꯗꯗꯤ ꯀꯩ ꯎꯒꯦ? ꯃꯌꯥꯝꯅ ꯎꯔꯤꯁꯤꯗꯤ ꯑꯩ ꯆꯤꯟ ꯀꯟꯕ, ꯊꯧꯅꯥ ꯐꯕ, ꯊꯧꯅꯥ ꯐꯅ ꯍꯤꯡꯕ, ꯑꯀꯤꯕ ꯑꯝꯇ ꯌꯥꯎꯗꯕꯁꯦ ꯏꯟꯐ꯭ꯂꯨꯌꯦꯟꯁ ꯇꯧꯅꯔꯤꯅꯦꯕꯀꯣ꯫ ꯆꯨꯝꯃꯤꯀꯣ ꯑꯩꯅ ꯍꯥꯏꯁꯦ? ꯑꯗꯨ ꯑꯣꯏ ꯇꯥꯔꯗꯤ ꯍꯧꯖꯤꯛ ꯃꯌꯥꯝ ꯑꯃꯅ ꯃꯦꯁꯦꯖ ꯊꯥꯔꯤꯁꯦ ꯀꯤꯅꯔꯦꯕ꯫ ꯀꯤꯅꯔꯦꯕ꯫ ꯀꯤꯕ ꯑꯃ ꯐꯥꯎꯅꯔꯤꯁꯦ ꯀꯅꯥꯅꯅꯣꯕ? ꯀꯝꯗꯧꯅ ꯀꯤꯅꯔꯛꯏꯅꯣꯕ? ꯑꯣ, ꯁꯨꯃꯥꯏꯅ ꯐꯥꯎꯕ ꯇꯧꯕ ꯑꯣꯏꯔꯦ ꯍꯥꯏꯕ ꯄꯣꯠꯁꯦ ꯂꯣꯏꯅꯃꯛ ꯈꯜꯂꯤꯑꯕꯀꯣ꯫ ꯃꯁꯤ ꯊꯣꯛꯇꯅꯕꯒꯤ ꯑꯩꯈꯣꯏ ꯍꯣꯠꯅꯃꯤꯟꯅꯁꯤ꯫ ꯑꯗꯨꯒ ꯌꯥꯔꯤꯈꯩ ꯀꯃꯦꯟꯗ ꯍꯥꯠꯇꯣꯛꯑꯁꯤ, ꯅꯠꯇ꯭ꯔꯒ ꯃꯉꯥꯜꯒꯤ ꯌꯨꯝ ꯃꯩ ꯊꯥꯗꯣꯛꯁꯤ, ꯅꯠꯇ꯭ꯔꯒ ꯃꯉꯥꯜꯗꯣ ꯍꯥꯠꯇꯣꯛꯑꯁꯤ ꯍꯥꯏꯕ ꯀꯃꯦꯟꯗꯤ ꯃꯌꯥꯝ ꯍꯥꯏꯅꯤꯡꯍꯟꯅꯤꯡꯗꯦꯕꯀꯣ꯫ ꯑꯗꯨꯅ ꯃꯥꯅ ꯁꯣꯏꯈꯤꯕ ꯈꯣꯠꯈꯤꯕ ꯃꯥꯒꯤ ꯄ꯭ꯔꯥꯏꯚꯦꯁꯤ ꯃꯥꯒꯤ ꯑꯗꯨꯅ ꯂꯩꯖꯈ꯭ꯔꯦ꯫ ꯇꯧꯕꯇꯕꯨ ꯃꯌꯥꯝꯅ ꯀ꯭ꯔꯤꯇꯤꯁꯥꯏꯁ ꯇꯧꯅꯔꯤ, ꯉꯥꯡꯅꯔꯤꯁꯦ ꯑꯇꯩ ꯀꯩꯝ ꯅꯠꯇꯦꯕ꯫ ꯃꯥꯅ ꯃꯌꯥꯝꯗ ꯏꯟꯐ꯭ꯂꯨꯌꯦꯟꯁ ꯑꯃ ꯇꯧꯋꯦꯕ꯫ ꯃꯥꯒꯤ ꯍꯤꯡꯖꯔꯤꯕ ꯑꯗꯨꯗ ꯄꯦꯟꯊꯣꯛꯄ, ꯍꯤꯡꯕ ꯉꯝꯕ, ꯄꯦꯟꯊꯣꯛꯄ, ꯅꯨꯡꯉꯥꯏꯖꯕ, ꯃꯥꯒꯤ ꯁꯪꯁꯥꯔꯗꯨꯗ ꯅꯨꯡꯉꯥꯏꯖꯕ, ꯑꯄꯦꯟ ꯄꯦꯟꯗ ꯊꯤꯗꯕ, ꯅꯨꯡꯉꯥꯏꯖꯕ꯫ ꯑꯗꯨꯗꯤ ꯃꯥꯒꯤ ꯚꯤꯗꯤꯑꯣ ꯀꯌꯥ ꯀꯌꯥꯅ ꯃꯥꯗꯧꯅ ꯇꯧꯕ ꯃꯌꯥꯝ ꯑꯃꯁꯦ ꯑꯩꯈꯣꯏꯁꯨ ꯍꯤꯡꯕ ꯌꯥꯔꯤꯅ꯫ ꯃꯥ ꯁꯨꯃꯥꯏꯅ ꯑꯩꯈꯣꯏ ꯀꯅꯥꯗ ꯏꯀꯥꯏꯒꯗꯣꯏꯅꯣ? ꯑꯩꯅ ꯑꯩꯒꯤ ꯁꯦꯀꯦꯟ ꯍꯦꯟ ꯁꯦꯠꯂꯒ ꯑꯩꯒꯤ ꯌꯨꯝ ꯃꯣꯠꯂꯒ ꯀꯅꯥꯅ ꯀꯩ ꯏꯀꯥꯏꯗꯣꯏꯅꯣ? ꯑꯩ ꯂꯩꯖꯗꯕꯒꯤ ꯇꯧꯖꯕꯅꯤꯀꯣ ꯍꯥꯏꯕꯁꯦ ꯃꯌꯥꯝ ꯑꯃ ꯈꯟꯅꯔꯤꯑꯕ꯫ ꯑꯗꯨꯃꯥꯏꯅ ꯌꯥꯝꯅ ꯊꯤꯅ ꯍꯥꯏ ꯏꯟꯐ꯭ꯂꯨꯌꯦꯟꯁ ꯇꯧꯕ ꯑꯗꯨꯒꯨꯝꯕ ꯌꯨꯇ꯭ꯌꯨꯕꯔ ꯑꯃꯅꯤ ꯍꯥꯏꯕꯁꯦ ꯑꯩ ꯊꯝꯖꯒꯦꯕꯀꯣ꯫ ꯑꯗꯨꯒ ꯑꯩꯗꯤ ꯁꯤꯒꯤ ꯄꯣꯠꯁꯦ ꯍꯥꯏꯅꯤꯡꯗꯕꯅꯦ ꯉꯁꯤꯒꯤ ꯂꯥꯏꯚ ꯊꯥꯕꯁꯤꯗ, ꯑꯗꯨꯕꯨ ꯑꯩꯅ ꯀꯃꯟ ꯑꯣꯏꯅ ꯍꯥꯏꯖꯅꯤꯡꯉꯤꯁꯦ ꯑꯇꯩ ꯀꯩꯝ ꯅꯠꯇꯦꯕ꯫ ꯑꯩꯁꯨ ꯃꯉꯥꯏꯔꯦ, ꯑꯩꯅ ꯅꯨꯄꯤ ꯑꯣꯏꯕꯒꯤ ꯋꯥꯁꯦ ꯉꯥꯡꯉꯤꯅꯦꯕ꯫ ꯑꯗꯨ ꯇꯧ, ꯑꯗꯥ ꯇꯧ ꯍꯥꯏꯅ ꯑꯩꯅ ꯏꯁꯥꯃꯛ ꯇꯧꯔꯒꯗꯤ ꯅꯣꯏ ꯊꯃꯣꯏ ꯀꯥꯏꯔꯣꯏꯗ꯭ꯔꯥ? ꯀꯣ, ꯑꯩꯁꯦ ꯌꯥꯝꯅ ꯁꯦꯡꯅ ꯂꯩꯖꯔꯤꯅꯦꯕꯀꯣ ꯍꯧꯖꯤꯛꯐꯥꯎꯁꯦ꯫ ꯀꯩꯅꯣ ꯅꯠꯇꯅ ꯑꯩꯅ ꯑꯇꯣꯞꯄ ꯕꯥꯔ ꯑꯃꯗ ꯌꯨꯗꯣ ꯊꯛꯇꯅ ꯈꯣꯠꯇꯅ ꯅꯨꯄꯥ ꯃꯌꯥꯝꯒ ꯀꯣꯟꯅꯗꯅ ꯇꯨꯃꯤꯟꯅꯔꯒ ꯍꯤꯞꯃꯤꯟꯅꯔꯒ ꯂꯩꯔꯝꯃꯒꯗꯤ ꯅꯣꯏ ꯊꯃꯣꯏ ꯀꯥꯏꯔꯣꯏꯗ꯭ꯔꯥ? ꯀꯥꯏꯒꯅꯤꯕꯀꯣ꯫ ꯀꯣ, ꯃꯉꯥꯜ ꯀꯣ, ꯅꯪ ꯂꯥꯏꯕꯛ ꯌꯥꯝꯅ ꯊꯤꯕꯅꯤ, ꯑꯗꯨꯅ ꯌꯥꯝꯅ ꯆꯦꯛꯁꯤꯟꯒꯗꯕꯅꯤ ꯍꯥꯏꯕꯁꯦ꯫ ꯃꯔꯝꯗꯤ ꯍꯧꯖꯤꯛꯁꯦ ꯊꯃꯣꯏꯁꯦ ꯂꯣꯏꯅ ꯀꯥꯏꯅꯔꯦꯕꯀꯣ ꯃꯌꯥꯝꯁꯦ, ꯀꯥꯏꯅꯗ꯭ꯔꯥ? ꯀꯥꯏꯌꯦꯕ, ꯅꯨꯡꯉꯥꯏꯇꯦꯕꯀꯣ꯫ ꯑꯗꯨꯐꯥꯎꯅ ꯇꯧꯔꯝꯕ ꯍꯥꯏꯕꯗꯣ꯫ ꯃꯥꯅ ꯃꯥꯒꯤ ꯅꯨꯄꯤꯗ ꯂꯣꯌꯦꯜ ꯑꯣꯏꯖꯈꯤꯕ, ꯃꯥꯅ ꯃꯥꯒꯤ ꯅꯨꯄꯤꯗ ꯇ꯭ꯔꯤꯠ ꯇꯧꯖꯈꯤꯕ, ꯃꯥꯅ ꯃꯥꯒꯤ ꯇꯧꯈꯤꯕ ꯄꯣꯠꯇꯨꯅ ꯃꯗꯨꯗꯨꯅ ꯀꯌꯥꯝ ꯆꯨꯝꯃꯤ ꯅꯠꯇ꯭ꯔꯒ ꯆꯨꯝꯗꯦ ꯍꯥꯏꯕꯗꯨꯅ ꯃꯤꯒꯤ ꯄ꯭ꯔꯥꯏꯚꯦꯁꯤꯅꯤ꯫ ꯇꯧꯕꯇꯕꯨ ꯑꯆꯨꯝꯕ ꯑꯃ ꯑꯔꯥꯟꯕ ꯑꯃꯗꯤ ꯁꯣꯏꯗꯅ ꯂꯩꯔꯝꯒꯅꯤ꯫ ꯑꯗꯨꯅ ꯐꯥꯔꯁ ꯑꯩꯅ ꯍꯥꯏꯖꯅꯤꯡꯕꯗꯤ ꯃꯤ ꯑꯃꯗ ꯍꯥꯠꯇꯣꯛꯁꯤ ꯈꯣꯠꯁꯤ, ꯌꯨꯝ ꯃꯩ ꯊꯥꯁꯤ ꯈꯣꯠꯁꯤ, ꯌꯥꯝꯅ ꯄ꯭ꯔꯥꯏꯚꯦꯁꯤꯗ ꯁꯣꯛꯄ ꯌꯥꯕ ꯀꯃꯦꯟꯗꯤ ꯌꯥꯔꯤꯈꯩ ꯁꯣꯁꯤꯌꯦꯜ ꯃꯦꯗꯤꯌꯥꯗ ꯁꯥꯔꯀꯨꯂꯦꯠ ꯇꯧꯕꯤꯗꯅꯕꯒꯤꯗꯃꯛꯇ ꯑꯄꯤꯜ ꯇꯧꯖꯒꯦ꯫ ꯑꯗꯨꯅ ꯑꯩꯅ ꯍꯥꯏꯅꯤꯡꯉꯤꯗꯤ ꯚꯤꯗꯤꯑꯣꯁꯤꯗꯀꯣ, ꯑꯩꯈꯣꯏ ꯃꯥ ꯑꯃꯅ ꯁꯣꯏꯔꯦ ꯍꯥꯏꯔꯒ ꯇꯥꯁꯨ ꯃꯥꯅ ꯇꯧꯔꯦ ꯍꯥꯏꯔꯒ ꯑꯗꯨ ꯂꯣꯏꯅꯃꯛ ꯇꯧꯔꯝꯒꯅꯤ ꯍꯥꯏꯕꯗꯤ ꯂꯥꯜꯂꯤ꯫ ꯆꯨꯝꯃꯦꯀꯣ ꯑꯩꯅ ꯍꯥꯏꯁꯦ? ꯂꯥꯜꯂꯦꯕ, ꯂꯥꯜꯂꯦꯕ꯫ ꯑꯗꯨ ꯈꯟꯕꯤꯗꯕ ꯁꯤꯅꯤꯀꯣ ꯑꯩꯅ ꯍꯥꯏꯁꯤꯁꯦ꯫ ꯇꯧꯕꯇꯕꯨ ꯑꯩꯒꯤꯁꯦ ꯑꯗꯨꯝ ꯑꯩꯅ ꯁꯨꯝ ꯃꯌꯥꯝꯁꯨ ꯑꯗꯨꯝ ꯍꯥꯏꯀꯣ, ꯑꯩ ꯍꯧꯖꯤꯛ ꯑꯩꯈꯣꯏ ꯌꯨꯝ ꯂꯣꯏꯁꯤꯜꯂꯤ, ꯑꯩꯒꯤ ꯌꯨꯝ ꯆꯥꯏꯕ ꯈꯣꯠꯄ ꯂꯣꯏ ꯎꯠꯂꯤ꯫ ꯏꯚꯟ ꯈꯨꯗꯝ ꯑꯣꯏꯅ ꯙꯤꯔꯥꯖ ꯂꯨꯋꯥꯡꯀꯣ, ꯙꯤꯔꯥꯖ ꯂꯨꯋꯥꯡꯒꯤ ꯃꯌꯥꯝꯁꯨ ꯃꯌꯥꯝ ꯅꯦꯒꯦꯇꯤꯚ ꯀꯃꯦꯟ ꯄꯤꯕ ꯌꯥꯎꯋꯦ꯫ ꯅꯌꯨꯝꯗꯣ ꯍꯥꯟꯅ ꯁꯦꯝꯖꯤꯜꯂꯣ, ꯏꯃꯣꯠꯇ ꯃꯣꯠꯇꯦ, ꯑꯗꯨ ꯃꯌꯥꯝ ꯑꯃ ꯌꯥꯎꯋꯦꯀꯣ, ꯃꯥꯁꯨ ꯅꯦꯒꯦꯇꯤꯚ ꯀꯃꯦꯟ꯫ ꯑꯗꯣ ꯑꯩꯅ ꯍꯥꯏꯕꯗꯤ ꯙꯤꯔꯥꯖꯀꯤꯗꯨꯁꯨ ꯃꯥꯒꯤꯁꯨ ꯃꯥꯒꯤ ꯂꯩꯖꯔꯤꯕ ꯄꯣꯠꯇꯣ, ꯃꯤ ꯈꯨꯗꯤꯡꯃꯛ ꯌꯨꯝꯁꯦ ꯂꯣꯏꯅꯃꯛ ꯅꯥꯟꯅ ꯂꯩꯅꯤꯡꯕ ꯉꯥꯛꯇꯅꯤ, ꯌꯨꯝ ꯈꯨꯗꯤꯡꯃꯛ ꯂꯣꯏꯅꯃꯛ ꯁꯥꯅꯤꯡꯕ ꯉꯥꯛꯇꯅꯤ꯫ ꯂꯩꯇꯕꯒꯤ ꯚꯔꯥꯗ ꯂꯩꯕ ꯈꯣꯠꯄ, ꯔꯦꯟꯗ ꯂꯩꯕ ꯃꯌꯥꯝ ꯑꯃ ꯍꯤꯡꯒꯣꯜ ꯑꯃ ꯂꯩꯔꯒ ꯂꯩꯅꯤꯡꯕ ꯉꯥꯛꯇꯅꯤ ꯃꯤꯑꯣꯏꯕ ꯍꯥꯏꯕꯁꯦ꯫ ꯆꯨꯝꯃꯤꯀꯣ? ꯑꯗꯨꯅ ꯍꯧꯖꯤꯛ ꯃꯌꯥꯝꯅ ꯑꯩꯈꯣꯏꯅ ꯏꯟꯐ꯭ꯂꯨꯌꯦꯟꯁ ꯄꯤꯔꯤꯁꯦ ꯅꯍꯥꯁꯤꯡꯁꯤꯗ ꯑꯇꯩ ꯀꯩꯝꯇ ꯅꯠꯇꯦꯕ꯫ ꯅꯪꯒꯤ ꯏꯃꯥ ꯏꯄꯥꯅ ꯂꯥꯏꯔꯦ ꯍꯥꯏꯔꯒ ꯅꯪ ꯏꯀꯥꯏꯒꯅꯨ ꯍꯥꯏꯕꯅꯦꯕ꯫ ꯅꯪꯒꯤ ꯏꯃꯥꯗꯣ ꯑꯉꯥꯎꯕꯤ ꯑꯣꯏꯔꯒ ꯋꯥꯈꯜ ꯁꯣꯏꯔꯦ, ꯂꯝꯕꯤꯗ ꯂꯩꯔꯒ ꯅꯪ ꯏꯃꯥꯅꯦꯅ ꯀꯧꯔꯦ ꯍꯥꯏꯔꯕ? ꯅꯪꯒꯤ ꯏꯃꯥꯗꯣ ꯏꯄꯥꯗꯣ ꯅꯪ ꯂꯤꯁꯣ ꯊꯧꯔꯤ ꯅꯠꯇ꯭ꯔꯒ ꯍꯖꯤꯔꯥ ꯁꯨꯕ ꯆꯠꯂꯦꯒ ꯅꯪ ꯏꯄꯥ ꯅꯠꯇꯦ ꯍꯥꯏꯗꯣꯏꯔꯕ? ꯑꯗꯨ ꯈꯟꯒꯅꯨ ꯍꯥꯏꯕ ꯄꯣꯠꯇꯨꯅꯦꯕ꯫ ꯒꯦꯁ ꯑꯇꯥꯡꯕ ꯂꯩꯕꯤꯌꯨ, ꯑꯗꯨ ꯇꯧꯕꯤꯌꯨ, ꯑꯗꯥ ꯇꯧꯕꯤꯌꯨ ꯍꯥꯏꯕꯒꯤ ꯄ꯭ꯔꯦꯁꯔ ꯃꯌꯥꯝ ꯑꯃꯀꯣ꯫ ꯑꯗꯒꯤ ꯀꯩꯗꯧꯋꯦ ꯍꯥꯏꯔ ꯀꯥꯟꯁꯤꯗ ꯃꯤꯑꯣꯏꯕ ꯍꯥꯏꯕꯁꯤꯅ ꯍꯧꯖꯤꯛ ꯌꯥꯝꯅ ꯊꯣꯛꯏꯕ ꯁꯣꯁꯤꯌꯦꯜ ꯏꯁꯨꯁꯦ ꯑꯩ ꯀꯃꯟ ꯑꯣꯏꯅ ꯂꯣꯏꯅꯃꯛ ꯍꯥꯏꯖꯔꯒꯦꯕꯀꯣ꯫ ꯇꯨꯡ ꯃꯥꯒꯤ ꯋꯥ ꯅꯠꯇꯦ, ꯑꯩꯒꯤ ꯑꯣꯏꯅꯗꯤ ꯁꯨꯡꯌꯥ ꯌꯥꯖꯅꯤꯡꯗꯦꯀꯣ꯫ ꯑꯩꯒꯤ ꯑꯣꯏꯅꯗꯤ ꯁꯨꯡꯌꯥ ꯌꯥꯖꯅꯤꯡꯗꯦ꯫ ꯑꯗꯨꯅ ꯑꯩꯈꯣꯏ ꯂꯨꯍꯣꯡꯕꯁꯦ ꯀꯤꯖꯩ, ꯌꯨꯝ ꯄꯥꯟꯕꯁꯦ ꯑꯩꯈꯣꯏ ꯇꯁꯦꯡꯅ ꯀꯤꯖꯩꯌꯦꯕ꯫ ꯌꯨꯝ ꯄꯥꯟꯕꯁꯦ ꯇꯁꯦꯡꯅ ꯀꯤꯖꯩꯌꯦꯕ꯫ ꯀꯤꯒꯦ ꯃꯌꯥꯝ ꯍꯧꯖꯤꯛ ꯍꯥꯏꯔꯣ꯫ ꯍꯧꯖꯤꯛ ꯑꯃ ꯑꯃꯒꯤ ꯋꯥ ꯅꯠꯇꯦ, ꯃꯈꯣꯏꯒꯨꯝꯕꯅ ꯑꯗꯨꯃꯥꯏꯅ ꯇꯧꯔꯛꯄ ꯄꯣꯠꯁꯦ ꯍꯥꯏꯕꯁꯦ ꯌꯥꯝꯅ ꯂꯥꯏꯕꯛ ꯊꯤꯕꯅꯦ ꯍꯥꯏꯕꯁꯦ ꯑꯩ ꯍꯥꯏꯖꯒꯦꯕ꯫ ꯃꯔꯝꯗꯤ ꯃꯥꯒꯤ ꯑꯣꯏꯕ ꯄꯣꯠꯇꯨꯗ ꯃꯌꯥꯝꯅ ꯏꯟꯐ꯭ꯂꯨꯌꯦꯟꯁ ꯇꯧꯔꯤꯅꯤ, ꯃꯌꯥꯝꯅ ꯅꯨꯡꯁꯤꯔꯤꯅꯤ, ꯏꯚꯟ ꯑꯩ ꯃꯉꯥꯏꯔꯦ, ꯑꯩꯒꯤꯁꯨ ꯑꯁꯣꯏꯕ ꯃꯌꯥꯝ ꯂꯥꯛꯄ ꯌꯥꯏꯀꯣ꯫ ꯍꯥꯏꯕꯗꯤ ꯑꯩꯈꯣꯏꯒꯤ ꯁꯣꯁꯥꯏꯇꯤꯁꯤꯗ ꯏꯃꯦꯖ ꯑꯃ ꯎꯕ ꯐꯪꯉꯤꯅꯦꯕ꯫ ꯀꯩꯅꯣ ꯍꯥꯏꯔꯀꯥꯟꯗ ꯂꯩꯇꯦꯒꯦꯔꯥ ꯂꯥꯏꯔꯒꯦꯔꯥ ꯑꯩ ꯑꯩꯒꯤ ꯂꯩꯖꯕꯁꯤꯗ ꯄꯦꯟꯊꯣꯛꯄ ꯍꯤꯡꯖꯕ ꯍꯥꯏꯕꯁꯤꯅ ꯃꯌꯥꯝ ꯑꯃ ꯃꯇꯧ ꯇꯝꯅꯔꯤꯅꯤ, ꯃꯌꯥꯝ ꯑꯃ ꯏꯟꯐ꯭ꯂꯨꯌꯦꯟꯁ ꯇꯧꯅꯔꯤꯅꯦꯕ꯫ ꯏꯅꯥꯛ ꯈꯨꯟꯕ ꯃꯆꯥ ꯃꯁꯨꯅ ꯋꯥꯠꯇ ꯄꯥꯗꯕꯅ, "ꯑꯦ, ꯃꯥꯗꯤ ꯏꯅꯥꯛ ꯀꯩꯔꯥꯛ ꯈꯨꯟꯕꯒꯤꯅꯤ, ꯏꯅꯥꯛ ꯈꯨꯟꯕꯅ ꯗ꯭ꯔꯒ ꯆꯥꯔꯒꯁꯨ ꯄꯩꯁꯥ ꯊꯝꯐꯝꯗꯣ ꯂꯩꯇꯕꯒꯤ ꯃꯥꯗꯣ ꯗ꯭ꯔꯒ ꯆꯥꯕꯅꯤ, ꯅꯠꯇ꯭ꯔꯒ ꯃꯥꯗꯣ ꯅꯨꯡꯉꯥꯏꯕꯒꯤꯅꯤ, ꯅꯠꯇ꯭ꯔꯒ ꯏꯅꯥꯛ ꯈꯨꯟꯕ ꯑꯃꯅ ꯇꯧꯔꯤꯕ ꯑꯃꯗꯨꯗ ꯏꯅ ꯀꯥꯎꯅꯅ ꯃꯦꯠꯅꯕꯗꯤ ꯌꯥꯏꯕ"꯫ ꯍꯧꯖꯤꯛ ꯑꯩꯈꯣꯏ ꯃꯌꯥꯝꯅ ꯁꯣꯁꯥꯏꯇꯤꯗ ꯌꯥꯝꯅ ꯏꯟꯐ꯭ꯂꯨꯌꯦꯟꯁ ꯇꯧꯒꯗꯣꯏ ꯎꯠꯂꯤꯁꯦ ꯀꯩꯝꯇ ꯅꯠꯇꯦꯕ, ꯈꯪꯉꯕ? ꯑꯩꯈꯣꯏꯁꯨ ꯍꯤꯡꯕ, ꯂꯥꯏꯔꯕ ꯍꯤꯡꯕ ꯌꯥꯝ ꯋꯥꯔꯦ꯫ ꯑꯩꯈꯣꯏ ꯂꯥꯏꯔꯕ, ꯎꯄꯥꯏ ꯂꯩꯖꯗ꯭ꯔꯕ, ꯀꯅꯥ ꯂꯩꯖꯗ꯭ꯔꯕ ꯃꯌꯥꯝꯁꯦ ꯍꯤꯡꯕ ꯌꯥꯝ ꯋꯥꯔꯦꯕꯀꯣ꯫ ꯍꯤꯡꯕ ꯌꯥꯝ ꯋꯥꯔꯤꯁꯤꯗ ꯃꯇꯨꯡ ꯇꯥꯕ ꯀꯅꯥꯒꯨꯝꯕ ꯑꯃꯠꯇꯅꯀꯣ ꯏꯟꯐ꯭ꯂꯨꯌꯦꯟꯁ ꯇꯧꯕꯤꯒꯅꯣꯕ ꯂꯥꯟꯅ꯫ ꯂꯥꯟꯅ ꯏꯟꯐ꯭ꯂꯨꯌꯦꯟꯁ ꯇꯧꯕꯤꯒꯅꯣ ꯍꯥꯏꯕꯁꯦ ꯑꯩ ꯍꯥꯏꯖꯒꯦꯕꯀꯣ꯫ ꯀꯅꯥꯒꯨꯝꯕ, ꯃꯔꯝꯗꯤ ꯃꯁꯤꯒꯤ ꯄꯣꯠꯁꯤ ꯏꯁꯨꯁꯦ ꯆꯥꯎꯔꯛꯄꯒꯤ ꯃꯔꯝ ꯑꯩ ꯁꯦꯡꯅ ꯍꯥꯏꯒꯦꯕ, ꯑꯇꯩ ꯀꯩꯝ ꯅꯠꯇꯦꯕ꯫ ꯏꯟꯐ꯭ꯂꯨꯌꯦꯟꯁ ꯇꯧꯋꯦꯕ ꯃꯥꯁꯦ꯫ ꯂꯤꯌꯥꯡꯃꯥꯏ ꯈꯨꯃꯟ ꯆꯨꯝꯃꯤꯀꯣ, ꯃꯥꯁꯦ ꯏꯟꯐ꯭ꯂꯨꯌꯦꯟꯁ ꯇꯧꯕ ꯃꯤ ꯑꯃꯅꯦꯕꯀꯣ꯫ ꯏꯟꯐ꯭ꯂꯨꯌꯦꯟꯁ ꯇꯧꯕ ꯃꯤ ꯑꯃ ꯑꯣꯏꯕꯅꯤꯅ ꯀꯩ ꯇꯧꯏ? ꯃꯥꯒꯤ ꯍꯤꯡꯉꯤꯕ ꯁ꯭ꯇꯥꯏꯜꯗꯨꯗ ꯅꯨꯡꯁꯤ ꯃꯌꯥꯝꯅ ꯏꯕꯅ ꯑꯩꯈꯣꯏ ꯐꯥꯎꯕ, ꯍꯣꯏ, ꯁꯨꯃꯥꯏꯅ ꯇꯧꯔꯒ ꯍꯤꯡꯖꯔꯤꯕ ꯈꯣꯠꯆꯔꯤꯕ ꯃꯌꯥꯝ ꯑꯃ ꯃꯇꯧ ꯇꯝꯅꯗꯅ ꯑꯩꯈꯣꯏꯁꯨ ꯍꯤꯡꯕ ꯌꯥꯏ, ꯁꯣꯁꯤꯌꯦꯜ ꯃꯦꯗꯤꯌꯥ ꯀꯔꯤ ꯎꯠꯇꯣꯏꯅꯣ? ꯍꯧꯖꯤꯛ ꯃꯇꯝꯁꯦ ꯑꯩꯒꯤ ꯏꯃꯨꯡꯁꯤꯅ ꯑꯃꯣꯠꯂꯕ, ꯑꯩꯒꯤ ꯏꯃꯨꯡꯅ ꯂꯥꯏꯔꯕ ꯑꯣꯏꯕ ꯇꯥꯔꯒꯗꯤ ꯏꯃꯥꯟꯅꯕ ꯆꯪꯍꯟꯕꯁꯤ ꯏꯀꯥꯏꯌꯦꯕ꯫ ꯏꯀꯥꯏꯅꯤ, ꯏꯀꯥꯏꯅꯗꯦ꯫ ꯑꯩꯒꯤ ꯏꯃꯥ ꯏꯄꯥꯅ ꯊꯕꯛ ꯁꯨꯔꯦ, ꯍꯖꯤꯔꯥ ꯁꯨꯔꯦ, ꯁ꯭ꯀꯨꯜ ꯄꯦꯔꯦꯟꯇꯤꯡ ꯃꯤꯠꯇ ꯀꯩꯗꯧꯕ, ꯏꯃꯥ ꯏꯄꯥꯗꯣ ꯗ꯭ꯔꯦꯁꯇꯣ ꯅꯥꯟꯅ ꯂꯥꯛꯇ꯭ꯔꯒꯗꯤ ꯏꯃꯥ ꯏꯄꯥ ꯀꯧꯕꯅꯦ ꯍꯥꯏꯕꯁꯦ ꯏꯀꯥꯏꯖꯩꯌꯦꯕ꯫ ꯆꯨꯝꯃꯤ ꯆꯨꯝꯗꯦ? ꯑꯗꯒꯤ ꯍꯧꯖꯤꯛꯀꯥꯟꯒꯤ ꯖꯦꯅꯦꯔꯦꯁꯟꯁꯤꯡꯁꯤꯅ ꯀꯩꯗꯧꯏ? ꯃꯃꯥ ꯃꯄꯥꯁꯤꯡꯁꯦ ꯀꯩꯗꯧꯏ? ꯀꯥꯔꯗ ꯂꯥꯛꯄ ꯄꯥꯝꯃꯦ, ꯑꯦꯛꯇꯤꯚꯥꯗ ꯂꯥꯛꯄ ꯄꯥꯝꯃꯦ, ꯑꯣꯛꯇꯣꯗ ꯂꯥꯛꯄꯗꯣ ꯏꯀꯥꯏꯖꯩꯌꯦꯕ꯫ ꯆꯨꯝꯃꯤꯀꯣ? ꯑꯗꯣ ꯑꯩꯈꯣꯏ ꯁꯤ ꯑꯩꯈꯣꯏꯒꯤ 1990, 91, 92, 93, 94, 95ꯇ ꯄꯣꯛꯄ ꯃꯤꯗꯤ ꯑꯗꯨꯝ ꯈꯪꯉꯝꯅꯦꯕꯀꯣ꯫ ꯑꯩꯈꯣꯏꯁꯦ ꯕꯨꯂꯤꯡ ꯇꯧꯋꯦꯕ, ꯁꯣꯁꯥꯏꯇꯤꯗ ꯕꯨꯂꯤꯁꯦ ꯍꯧꯖꯤꯛꯄꯨ ꯑꯗꯨꯝ ꯇꯧꯋꯦꯕ꯫ ꯀꯔꯝ ꯀꯥꯟꯗ? ꯃꯇꯝ ꯑꯃ ꯑꯩꯁꯨ ꯑꯩꯈꯣꯏ ꯏꯃꯨꯡꯁꯦ ꯌꯥꯝꯅ ꯋꯥꯔꯤꯉꯩ, ꯈꯥꯡꯄꯣꯛ ꯁꯪꯗ ꯂꯩꯔꯤꯉꯩ ꯃꯇꯝꯗ, ꯑꯩꯒꯤ ꯏꯃꯥꯟꯅꯕꯤꯅ ꯑꯩꯈꯣꯏ ꯌꯨꯝꯗ ꯂꯥꯛꯄ ꯃꯇꯝꯗ, ꯏꯃꯥꯟꯅꯕꯤꯅ ꯑꯩꯈꯣꯏ ꯌꯨꯝꯗꯒꯤ ꯆꯥꯛ ꯆꯥꯈꯤꯗꯦꯕ꯫ Hello everyone, ꯄꯤꯌꯥ ꯁꯥꯄꯝ ꯍꯤꯌꯔ꯫ ꯃꯌꯥꯝꯅ ꯍꯦꯟꯅ ꯈꯪꯅꯔꯝꯃꯅꯤ, ꯍꯧꯖꯤꯛ ꯐꯦꯁꯕꯨꯛꯇ ꯌꯥꯝ ꯊꯤꯅ ꯇ꯭ꯔꯦꯟꯗꯤꯡ ꯑꯣꯏꯔꯤꯀꯣ꯫ ꯌꯦꯡꯉꯨꯅꯦ, ꯑꯩꯈꯣꯏ ꯅꯨꯄꯤꯁꯤꯅ ꯅꯨꯄꯥꯗꯨꯅ ꯂꯩꯇ꯭ꯔꯤꯀꯥꯟ ꯃꯇꯝꯗꯨꯗ ꯐꯖꯅ ꯂꯦꯞꯄꯤꯗꯅ ꯈꯣꯠꯄꯤꯗꯅ ꯇꯧꯔꯅꯤ, ꯑꯗꯨꯗꯨꯒ ꯅꯨꯄꯥꯗꯨꯅ ꯄꯩꯁꯥ ꯄꯥꯏꯈꯠꯂꯛꯑꯕ ꯃꯇꯝꯗ ꯑꯇꯣꯞꯄ ꯅꯨꯄꯤ ꯀꯣꯏꯕ ꯍꯥꯏꯁꯦ ꯀꯔꯝꯕ ꯅꯨꯄꯤꯅ ꯅꯨꯡꯉꯥꯏꯗꯣꯏꯅꯣꯕ? ꯏꯚꯟ ꯑꯩꯁꯨ ꯅꯨꯡꯉꯥꯏꯔꯣꯏꯕ ꯑꯩꯒꯤ ꯅꯨꯄꯥ ꯑꯃꯅ ꯇꯧꯔꯝ ꯇꯥꯔꯗꯤ꯫ ꯑꯗꯨꯅ ꯑꯩꯅ ꯃꯦꯟꯂꯤ ꯍꯥꯏꯖꯅꯤꯡꯕꯗꯤ, ꯏꯅꯥꯎꯄꯤ, ꯅꯪꯒꯤꯁꯨ ꯅꯪꯒꯤ ꯑꯣꯏꯕ ꯌꯨꯇ꯭ꯌꯨꯕ ꯆꯦꯅꯦꯜ ꯍꯥꯡꯉꯣ꯫ ꯅꯨꯄꯤ ꯑꯩꯈꯣꯏ ꯃꯌꯥꯝꯅ ꯏꯅꯥꯎꯄꯤꯒꯤꯗꯃꯛꯇ ꯁꯞꯄꯣꯔꯠ ꯇꯧꯅꯤ, ꯆꯥꯕꯒꯤꯅꯤ ꯈꯪꯗꯦ, ꯑꯃꯒꯤꯅꯤ ꯈꯪꯗꯦ, ꯑꯗꯨ ꯍꯥꯏꯖꯒꯦ꯫ ꯑꯗꯨꯗꯨꯒ ꯃꯉꯥꯜꯁꯤꯅ ꯑꯦꯛꯖꯥꯝꯄꯜ ꯑꯣꯏꯔꯒ ꯅꯨꯄꯥ ꯆꯤꯠ ꯇꯧꯕ ꯃꯌꯥꯝ ꯑꯃ ꯂꯩꯔꯤꯗꯅ, ꯇꯧꯒꯦ ꯈꯜꯂꯝꯃꯁꯨꯅꯦ, ꯇꯧꯕꯤꯗꯅꯕ ꯍꯥꯏꯖꯔꯤ꯫ ꯃꯌꯥꯝ ꯎꯕꯤꯔꯦꯀꯣ꯫ ꯃꯌꯥꯝꯅ ꯍꯥꯏꯁꯦ ꯈꯪꯕꯤꯔꯝꯃꯅꯤꯀꯣ, ꯏꯆꯦꯁꯤꯡꯅ ꯍꯥꯏꯁꯦ ꯎꯕꯤꯔꯝꯃꯅꯤ꯫ ꯑꯗꯣ ꯃꯌꯥꯝ, ꯚꯤꯗꯤꯑꯣꯁꯦ ꯂꯣꯏꯗ꯭ꯔꯤꯉꯩꯗ ꯑꯩ ꯃꯌꯥꯝꯗ ꯋꯥꯐꯝ ꯑꯝꯇꯒ ꯊꯝꯖꯍꯧꯒꯦꯀꯣ ꯃꯌꯥꯝ꯫ ꯃꯁꯦ ꯃꯌꯥꯝ ꯀꯩꯅꯣ ꯍꯥꯏꯕ ꯃꯇꯝꯗ, ꯗꯥ ꯃꯉꯥꯜꯁꯦ ꯍꯧꯖꯤꯛ ꯃꯥꯒꯤꯗꯃꯛꯇ ꯀꯅꯥꯝ ꯂꯩꯇ꯭ꯔꯦꯕ꯫ ꯃꯥꯒꯤꯗꯃꯛꯇ ꯀꯅꯥꯝ ꯂꯩꯇ꯭ꯔꯦ ꯍꯥꯏꯕ ꯃꯇꯝꯗ, ꯃꯥꯁꯦ ꯀꯅꯥꯅꯁꯨ ꯁꯞꯄꯣꯔꯠ ꯇꯧꯗꯣꯏꯅꯣ ꯍꯧꯖꯤꯛ? ꯑꯝꯇ ꯍꯥꯏꯔꯛꯎꯅꯦ꯫ ꯀꯅꯥꯅ ꯁꯞꯄꯣꯔꯠ ꯇꯧꯗꯣꯏꯅꯣ? ꯀꯅꯥꯝꯅ ꯇꯧꯔꯣꯏꯕ, ꯇꯧꯁꯨ ꯇꯧꯅꯤꯡꯉꯔꯣꯏꯕ ꯃꯥꯏ ꯃꯑꯣꯡ ꯃꯇꯧꯁꯤꯅ꯫ ꯑꯗꯣ ꯃꯌꯥꯝ, ꯍꯧꯖꯤꯛꯁꯦ ꯑꯩꯅ ꯍꯥꯏꯅꯤꯡꯕꯁꯦ ꯃꯌꯥꯝ ꯀꯩꯅꯣꯅꯤ꯫ ꯍꯥꯏꯗꯤ ꯗꯥ ꯃꯉꯥꯜꯁꯦ, ꯍꯥꯏꯗꯤ ꯂꯥꯏꯔꯕ ꯋꯥꯔꯜ ꯗꯥ ꯃꯉꯥꯜꯁꯦ, ꯃꯥꯁꯦ ꯃꯌꯥꯝ, ꯍꯥꯏꯗꯤ ꯀꯅꯥꯝꯅ ꯁꯞꯄꯣꯔꯠ ꯇꯧꯅꯤꯡꯉꯔꯣꯏꯕ꯫ ꯍꯧꯖꯤꯛ ꯀꯃꯥꯏꯅꯁꯨ ꯇꯧꯅꯤꯡꯗꯣꯏꯅꯣ? ꯑꯝꯇ ꯍꯥꯏꯌꯨꯅꯦ ꯃꯌꯥꯝ꯫ ꯃꯥꯁꯦ, ꯃꯥꯅ ꯃꯉꯣꯟꯗ ꯁꯞꯄꯣꯔꯠ ꯇꯧꯔꯤꯁꯦ ꯃꯥꯕꯨꯁꯨ ꯅꯨꯡꯁꯤꯕ ꯑꯃꯁꯨꯡ ꯏꯆꯦ ꯏꯆꯟꯒꯤꯁꯨꯗꯃꯛꯇ ꯌꯥꯝꯅ ꯁꯞꯄꯣꯔꯠ ꯇꯧꯗꯣꯏꯗꯃꯛꯇꯅꯦꯕ꯫ ꯍꯧꯖꯤꯛꯇꯤ ꯃꯥꯅ ꯇꯧꯔꯛꯂꯤꯕ ꯃꯑꯣꯡꯁꯤꯒꯤ ꯍꯥꯏꯔꯨꯔꯒꯗꯤ ꯀꯅꯥꯅꯁꯨ ꯃꯉꯣꯟꯗ ꯅꯨꯡꯁꯤꯗꯣꯏꯅꯣꯕ? ꯃꯥꯒꯤ ꯁꯤ ꯃꯑꯣꯡ ꯃꯇꯧ, ꯁꯤꯒꯤ ꯕꯦꯕꯥꯔꯁꯤ ꯀꯃꯥꯏꯅ ꯅꯨꯡꯁꯤꯗꯣꯏꯅꯣꯕ? ꯅꯠꯇ꯭ꯔꯒ ꯃꯌꯥꯝ ꯑꯩ ꯍꯥꯏꯁꯦ ꯂꯥꯟꯕ꯭ꯔꯥ? ꯑꯗꯣ ꯃꯌꯥꯝ, ꯏꯆꯦꯁꯤꯡꯁꯤꯅ ꯊꯝꯂꯛꯂꯤꯕ ꯋꯥꯐꯝꯁꯤꯒꯤ ꯃꯇꯨꯡ ꯏꯟꯅ ꯑꯩ ꯍꯥꯏꯖꯒꯦ, ꯏꯆꯦ ꯏꯆꯟꯕꯨꯁꯨ ꯄꯨꯛꯅꯤꯡ ꯁꯣꯟꯊꯕ ꯌꯥꯗꯦ꯫ ꯁꯤ ꯃꯇꯥꯡꯁꯦꯀꯣ, ꯑꯩ ꯚꯤꯗꯤꯑꯣꯁꯦ ꯎꯕꯤꯔꯒꯗꯤꯀꯣ, ꯄꯨꯛꯅꯤꯡ ꯁꯣꯟꯊꯕ ꯌꯥꯗꯦ꯫ ꯏꯆꯦꯒꯤꯁꯨ ꯌꯨꯇꯨꯕ ꯆꯦꯅꯦꯜ ꯑꯃ ꯍꯥꯡꯕꯤ, ꯑꯩꯈꯣꯏ ꯃꯌꯥꯝ ꯑꯃ ꯁꯞꯄꯣꯔꯠ ꯇꯧꯔꯤꯀꯣ, ꯏꯆꯦꯒꯤꯗꯃꯛꯇꯗꯤ ꯁꯞꯄꯣꯔꯠ ꯃꯌꯥꯝ ꯑꯃ ꯇꯧꯋꯦ꯫ ꯑꯗꯣ ꯀꯩꯁꯨ ꯄꯨꯛꯅꯤꯡ ꯁꯣꯟꯊꯕ ꯌꯥꯗꯦ꯫ ꯑꯩꯈꯣꯏꯒꯤ ꯏꯆꯦ ꯏꯆꯥ ꯂꯩꯔꯤꯀꯣ, ꯏꯆꯥ ꯂꯩꯔꯤ, ꯏꯆꯥ꯫ ꯑꯗꯣ ꯃꯌꯥꯝ, ꯚꯤꯗꯤꯑꯣꯁꯦ ꯂꯣꯏꯁꯨ ꯂꯣꯏꯁꯤꯟꯗꯣꯔꯦ꯫ ꯑꯗꯣ ꯑꯩ ꯋꯥꯐꯝ ꯑꯝꯇꯒ ꯂꯥꯁ ꯑꯣꯏꯅ ꯍꯥꯏꯖꯍꯧꯒꯦ꯫ ꯀꯩꯒꯤꯅꯣ ꯍꯥꯏꯕ ꯃꯇꯝꯗ, ꯁꯨꯃꯥꯏꯅ ꯑꯍꯦꯟꯕ ꯄꯥꯝꯕ ꯍꯥꯏꯁꯦ ꯃꯤꯑꯣꯏ ꯈꯨꯗꯤꯡꯃꯛꯇ ꯂꯥꯛꯇꯕ ꯅꯠꯇꯦ, ꯂꯥꯛꯄꯁꯨ ꯌꯥꯎꯋꯦ꯫ ꯑꯗꯣ ꯃꯤꯑꯣꯏ ꯈꯨꯗꯤꯡꯃꯛ ꯃꯥꯟꯅꯩ ꯍꯥꯏꯕꯁꯨ ꯅꯠꯇꯦ꯫ ꯑꯗꯣ ꯅꯨꯄꯥꯗ, ꯅꯨꯄꯥ ꯈꯪꯗꯦ, ꯅꯨꯄꯤ ꯈꯪꯗꯦꯀꯣ, ꯑꯍꯦꯟꯕ ꯄꯥꯝꯕꯁꯤꯗꯤ ꯌꯥꯎꯋꯦ ꯑꯌꯥꯝꯕꯀꯣ꯫ ꯄꯨꯝꯅꯃꯛꯀꯤ ꯋꯥ ꯅꯠꯇꯦ, ꯑꯍꯦꯟꯕ ꯄꯥꯝꯕꯁꯤ ꯌꯥꯎꯋꯦ꯫ ꯑꯗꯣ ꯃꯌꯥꯝ, ꯁꯨꯃꯥꯏꯅ ꯑꯍꯦꯟꯕ ꯄꯥꯝꯃꯦꯅ ꯆꯠꯈꯤꯕꯗꯣ, ꯑꯩ ꯏꯆꯦ ꯏꯆꯟꯗ ꯑꯩꯅ ꯍꯥꯏꯅꯤꯡꯕꯁꯦ, ꯑꯍꯦꯟꯕ ꯄꯥꯝꯃꯦꯅ ꯆꯠꯈꯤꯕꯗꯣ ꯆꯠꯆꯈꯤꯁꯅꯨꯕ, ꯆꯠꯆꯈꯤꯁꯅꯨ, ꯀꯩꯁꯨ ꯀꯥꯏꯗꯦꯕ꯫ ꯑꯗꯣ ꯏꯆꯦ ꯏꯆꯟꯗ ꯑꯣꯏꯅ ꯗꯥꯏꯔꯦꯛ ꯑꯩꯅ ꯍꯥꯏꯅꯤꯡꯕꯁꯦ, ꯋꯥꯈꯜ ꯁꯣꯟꯊꯕ ꯌꯥꯗꯦꯕ꯫ ꯑꯩꯈꯣꯏ ꯃꯩꯇꯩ ꯅꯨꯄꯤ ꯑꯃꯒꯤ ꯄꯋꯥꯔ ꯂꯩꯁꯦꯕꯀꯣ, ꯃꯩꯇꯩ ꯅꯨꯄꯤ ꯑꯃꯒꯤ ꯃꯒꯨꯟꯁꯦ ꯈꯪꯍꯟꯁꯦꯕ꯫ ꯑꯗꯣ ꯏꯆꯦ ꯏꯆꯟꯕꯨꯁꯨ ꯑꯩꯈꯣꯏ ꯃꯌꯥꯝ ꯑꯃꯅ ꯁꯞꯄꯣꯔꯠ ꯇꯧꯔꯤꯀꯣ, ꯀꯁꯥꯔꯗꯒꯤꯁꯨꯀꯣ꯫ ꯑꯗꯣ ꯑꯩꯅ ꯍꯥꯏꯅꯤꯡꯕꯗꯤ, ꯑꯗꯣ ꯏꯆꯦ ꯏꯆꯟ ꯁꯨꯃꯥꯏꯅ ꯀꯩꯅꯣ ꯇꯧꯔꯣ, ꯄꯨꯛꯅꯤꯡ ꯁꯣꯟꯊꯕ ꯌꯥꯗꯦ, ꯄꯨꯛꯅꯤꯡ ꯁꯣꯟꯊꯕ ꯌꯥꯗꯦ꯫ ꯑꯩꯗꯤ ꯃꯩꯇꯩ ꯅꯨꯄꯤ ꯑꯃꯒꯤ ꯂꯤꯡꯖꯦꯜ ꯆꯦꯟꯒꯗꯕꯅꯤꯀꯣ꯫ ꯑꯗꯨꯒ ꯏꯆꯦ ꯁꯨꯃꯥꯏꯅ ꯇꯧꯅ ꯌꯨꯇꯨꯕ ꯑꯃ ꯍꯥꯡꯖꯜꯂꯣ, ꯌꯨꯇꯨꯕ ꯑꯃ ꯍꯥꯡꯖꯜꯂꯣ ꯍꯥꯏꯕ ꯃꯇꯝꯗ, ꯑꯩꯈꯣꯏ ꯏꯆꯦ ꯏꯆꯟꯒꯤꯅꯤꯕꯨ ꯍꯥꯏꯔꯗꯤ ꯑꯩꯈꯣꯏ ꯃꯌꯥꯝ ꯑꯃ ꯁꯞꯄꯣꯔꯠ ꯇꯧꯅꯦꯕ, ꯇꯧꯋꯦꯕ, ꯇꯧꯁꯨ ꯇꯧꯋꯦꯕ꯫ ꯑꯗꯨꯅ ꯑꯩꯅ ꯍꯥꯏꯖꯅꯤꯡꯕꯗꯤ, ꯄꯨꯛꯅꯤꯡ ꯁꯣꯟꯊꯕ ꯌꯥꯗꯦ꯫ ꯌꯨꯇꯨꯕ ꯆꯦꯅꯦꯜ ꯑꯃ ꯍꯥꯡꯖꯜꯂꯣ, ꯏꯆꯦꯁꯨ ꯚꯤꯗꯤꯑꯣ ꯁꯦꯝꯃꯣ, ꯑꯩꯈꯣꯏ ꯃꯌꯥꯝ ꯑꯃ ꯁꯞꯄꯣꯔꯠ ꯇꯧꯒꯗꯕ ꯂꯩ꯫ ꯑꯗꯣ ꯀꯩꯁꯨ ꯄꯨꯛꯅꯤꯡ ꯁꯣꯟꯊꯅꯤꯡꯉꯥꯏ ꯑꯣꯏꯗꯦ꯫ ꯑꯗꯣ ꯁꯤ ꯍꯥꯏꯅꯁꯨ ꯃꯌꯥꯝ, ꯍꯥꯏꯗꯤ ꯀꯅꯥꯅꯣꯕ ꯅꯨꯡꯉꯥꯏꯗꯣꯏꯁꯦ, ꯅꯠꯇ꯭ꯔꯀꯣ? ꯑꯗꯨꯕꯨ ꯃꯌꯥꯝ ꯄꯨꯛꯅꯤꯡ ꯁꯣꯟꯊꯕꯗꯤ ꯌꯥꯗꯦ꯫ ꯁꯨꯃꯥꯏꯅ ꯇꯧꯅ ꯃꯌꯥꯝ, ꯑꯩꯅ ꯃꯌꯥꯝꯗ ꯍꯥꯏꯖꯅꯤꯡꯕꯗꯤ, ꯏꯆꯦ ꯏꯆꯟꯕꯨꯁꯨ ꯃꯌꯥꯝ ꯄꯨꯝꯅꯃꯛꯅ ꯄꯨꯛꯅꯤꯡꯁꯦ ꯊꯧꯒꯠꯄꯤꯌꯨꯕꯀꯣ꯫ ꯍꯥꯏꯗꯤ ꯃꯥꯁꯦ ꯄꯨꯛꯅꯤꯡ ꯁꯣꯟꯊꯍꯟꯒꯅꯣꯕ, ꯄꯨꯛꯅꯤꯡꯁꯦ ꯊꯧꯒꯠꯄꯤꯌꯨ꯫ ꯑꯗꯨꯅ ꯃꯌꯥꯝ ꯄꯨꯝꯅꯃꯛ ꯉꯁꯤ ꯚꯤꯗꯤꯑꯣꯁꯦ ꯑꯩꯅ ꯍꯥꯏꯖꯅꯤꯡꯕꯗꯤ ꯁꯤ ꯈꯛꯇꯅꯦ꯫ ꯃꯌꯥꯝ ꯉꯁꯤ ꯚꯤꯗꯤꯑꯣꯁꯦ ꯁꯨꯃꯥꯏꯅ ꯇꯧꯅ ꯑꯩ ꯌꯥꯝ ꯍꯥꯏꯖꯔꯔꯣꯏꯒꯦ, ꯃꯇꯥꯡ ꯁ꯭ꯋꯥꯏꯗ ꯂꯣꯏꯁꯤꯟꯖꯔꯒꯦ꯫ ꯑꯗꯣ ꯃꯌꯥꯝ ꯚꯤꯗꯤꯑꯣꯁꯤꯗ ꯑꯩꯅ ꯉꯥꯡꯕ ꯁꯛꯄꯗ ꯁꯣꯏꯈꯤ ꯂꯥꯟꯈꯤ ꯌꯥꯎꯔꯁꯨ ꯃꯌꯥꯝ ꯄꯨꯝꯅꯃꯛꯅ ꯉꯥꯛꯄꯤꯌꯨ꯫ ꯈꯨꯔꯨꯝꯖꯔꯤ ꯃꯌꯥꯝ ꯄꯨꯝꯅꯃꯛ꯫